ꯒꯤꯁ ꯍꯥꯏꯕ ꯖꯔꯃꯅꯤꯗ ꯕꯦꯁ ꯇꯧꯕ ꯀꯝꯄꯅꯤ ꯑꯃꯅ ꯄꯥꯏꯈꯠꯄ ꯄ꯭ꯔꯣꯖꯦꯛꯅꯤ꯫ Ministry of Skill Development and Entrepreneurꯒꯤ ꯃꯤꯠꯌꯦꯡ ꯃꯈꯥꯗ ꯄꯥꯏꯈꯠꯂꯤꯕ Empowerment of Women Entrepreneur and Startup ꯍꯥꯏꯕ ꯄ꯭ꯔꯣꯖꯦꯛ ꯑꯁꯤꯅ ꯑꯦꯄ꯭ꯂꯤꯀꯥꯟ ꯀꯌꯥ ꯀꯧꯔꯤ꯫ ꯑꯗꯨꯗꯤ ꯃꯦꯗꯥꯝ, ꯀꯩꯀꯩꯗꯤ ꯆꯪꯒꯅꯤ? ꯊꯣꯏꯗꯣꯛꯄ ꯗꯣꯀꯨꯃꯦꯟ ꯆꯪꯅꯤꯡꯉꯥꯏ ꯂꯩꯇꯦꯗ, ꯑꯗꯨꯕꯨ ꯃꯈꯣꯏꯅ ꯄꯨꯊꯣꯛꯄ ꯄ꯭ꯔꯗꯛꯁꯤꯡꯗꯣ ꯑꯗꯨꯒꯤ ꯁꯦꯝꯄꯜ 10ꯃꯨꯛꯇꯤ ꯍꯥꯟꯅ ꯊꯥꯒꯗꯕꯅꯤ꯫ ꯅꯪ ꯁꯤ ꯊꯝꯕꯥꯜ ꯃꯈꯣꯡ ꯃꯌꯥꯝꯁꯤꯕꯨ ꯀꯩꯗꯧꯗꯣꯏꯅꯣ? ꯇꯣ꯫ ꯁꯤꯁꯦ ꯐꯥꯏꯕꯔꯅꯦ꯫ ꯁꯤꯗꯒꯤ ꯂꯪ ꯁꯨꯡꯉꯒ ꯐꯤ ꯁꯥꯗꯣꯏꯅꯦ꯫ ꯑꯩꯅ ꯈꯟꯈꯤ, ꯅꯣꯡꯃꯇꯪ ꯑꯣꯏꯔꯕꯁꯨ ꯅꯊꯃꯣꯏ ꯁꯦꯡꯅ, ꯇꯥ ꯀꯤꯂꯦꯟ, ꯉꯁꯤ ꯃꯊꯪꯗꯤ ꯅꯆꯜꯒꯤ ꯃꯇꯦꯡ ꯄꯥꯡꯕꯤꯌꯨ ꯍꯥꯏꯔꯛꯄꯗꯣ, ꯃꯗꯨꯅꯦ ꯑꯩꯅ ꯈꯧꯔꯥꯡꯅ ꯉꯥꯏꯖꯔꯛꯄ꯫ ꯏꯇꯥ ꯊꯝꯕꯥꯜ, ꯅꯪꯁꯦ ꯀꯔꯤꯒꯤꯅꯣ ꯑꯩꯅ ꯑꯁꯨꯛꯀꯤ ꯃꯇꯤꯛ ꯈꯣꯏꯗꯥꯔꯨꯔꯤꯕ? ꯂꯩꯔꯥꯡ ꯂꯩꯁꯛ ꯌꯦꯡꯕꯅ ꯑꯩꯒꯤ ꯄꯣꯊꯥꯐꯝ ꯑꯣꯏꯔꯤꯗꯣ꯫ ꯑꯗꯨꯕꯨꯅꯦ ꯏꯇꯥ ꯊꯝꯕꯥꯜ, ꯏꯊꯟꯅꯇ ꯋꯥꯍꯪ ꯑꯃꯗꯤ ꯍꯪꯂꯤ꯫ ꯂꯣꯏꯁꯟꯕꯤꯔꯛꯑꯕꯣ? ꯑꯗꯣ ꯏꯆꯦ ꯉꯥꯟꯊꯣꯏ, ꯅꯪꯒꯤ ꯅꯥꯀꯟꯗ ꯆꯠꯂꯤꯕ ꯂꯩꯁꯥꯕꯤꯗꯨꯗꯤ ꯍꯥꯏꯐꯦꯠ ꯐꯖꯩꯌꯦ꯫ ꯍꯩꯃꯥ, ꯍꯩꯃꯥ, ꯀꯌꯥꯗ ꯉꯝꯕꯤꯕ ꯑꯉꯥꯡꯁꯤꯡꯅꯦ ꯌꯦꯡꯉꯨꯅꯦ, ꯁꯤ ꯆꯩ ꯀꯥꯏꯖꯈ꯭ꯔꯦ꯫ ꯅꯪ ꯃꯥꯕꯣꯛ ꯂꯩ ꯍꯥꯏꯕ ꯅꯪ ꯀꯥꯎꯔꯕꯣ? ꯃꯥꯕꯣꯛ, ꯅꯣꯡꯗꯝꯕꯅ ꯅꯩꯍꯠꯄꯤꯔꯕ ꯅꯆꯥꯒꯤ ꯄꯨꯟꯁꯤꯅꯤ꯫ ꯑꯩꯃꯨꯛ ꯇꯣꯟꯕ ꯃꯥꯂꯦꯝ ꯑꯁꯤꯗ ꯑꯅꯤꯁꯨꯅ ꯂꯩꯔꯝꯈꯤꯒꯗ꯭ꯔꯥ? ꯁꯤꯁꯦ ꯑꯦꯁꯤꯌꯥꯒꯤ ꯃꯐꯝ ꯈꯔꯗꯗꯤ ꯃꯥꯏ ꯄꯥꯛꯅ ꯍꯧꯈ꯭ꯔꯕꯅꯦ꯫ ꯑꯗꯨꯒ ꯃꯁꯤꯁꯦ ꯃꯦꯗꯤꯁꯤꯅꯦꯜ ꯚꯦꯂꯨ ꯋꯥꯡꯕ ꯈꯛꯇ ꯅꯠꯇꯅꯅꯦ, ꯅꯤꯡꯊꯝ ꯀꯥꯂꯦꯟꯗ ꯃꯤꯑꯣꯏꯕꯒꯤ ꯍꯛꯆꯥꯡꯒꯤ ꯑꯏꯪ ꯑꯁꯥ ꯈꯜ ꯀꯥꯏꯗꯅ ꯊꯝꯕ ꯉꯝꯃꯦ꯫ ꯑꯣ, ꯌꯥꯝ ꯐꯩꯅꯦ ꯑꯗꯨꯗꯤ꯫ ꯄꯟꯊꯨꯡꯅ ꯃꯥꯡꯗ ꯂꯩꯔꯕꯗ꯫ ꯇꯥ ꯆꯤꯡꯈꯩ, ꯑꯩ ꯍꯜꯂꯝꯃꯒꯦ꯫ ꯈꯪꯂꯕꯁꯨ꯫ ꯍꯣꯏ, ꯍꯣꯏ꯫